mayambu ahan namaktada warina chomgi maikidagi ikok nona taram nokjari tabirasi akhona hana thajarakpa warida mimicha warigi tarani thusuba tangkak ngasi gi tangka asidana warisin amuk kari kamdori ba habado mayam punamakna warisi punna taminarasi tabirasi mimicha gi tarani thusuba tangkak mamangi tangkak khajitang panjarabada ojasing punna numidangi damakta makhoi class tawba laame mafam asida ngasi di ngarangi matodagi henna sathiba thodok khara thokrabani makoina class tawringai asom nakandagisu tomalgi nupi amadi oja maibado school adugi manak tamna laame school adugi gate makhong hek yobadagi maibadu lakpagi sanin phangmadagi gate adugi makhongda memichagi thawai adunu maibadubu laktanaba sangdanaba thalli tomalgi nupina oja maibada lona kina mana tamliba haidbu warisingado nupi adugi thawaiduna punna uri mana punna khangli mahakti saubana amuk toiba kaino matorabani tomalgi nupina udabagi wane yamna pharamba afaba wakhal kaya makhalamba oja maibado tomalgi nupiga tomalgana makhoida tamnariba kihaliba kaya si kohanbiu haduna paisa pikibadagi paisa adugi mayayna mahangna thaba si mateng pangma lakpani asumba sengba wari mangonda karinu khangde nupi asigi thawai ase school asigi akoibadagi tamnadanaba mabu lapna thakinaba maibdana honaba pamli magi sifam toilet aduga maningda phamliba adugi mafamsu punna talabanina toilet adugi manak tamna hana maibado changkhirami tomalgi nupina somda gate makhong aduda lumgi hori atopa kana lakpano mana lepliba leiribase atopana ubra khangbra haduna sumana kini yengi tanja asida maibadugi matung illaga chalamba mimichagi thawaido tomalgi nupidu ubadagi ngaktang chalamba tarbasu tomalgi nupigi manak tamna leithahorame maibadusu nupidugi thawaido adwaida lei habdi khange adubu toiletugi manakto atopa kana amatana udana bahana changen honaringai mimichagi thawaido kadomda leibano haiba mahak kahena ba oikide asumna tawringai gate adugi makhong mayadagi horakle sathiba tamnaba akibagi mawong matau tattana hore tomalgi nupi ngaktang leplambadagi angang ko mawong matau kaya motorakpadagi khangpe khangi kaisum nattabada asom nakallamada imumu basaktam amasu hek patlan thropugumba aduga amuksu phut makiba tattana tore tomalgi nupisu maibadug matung ilaga changhaudrabani mahakti makhong asaida lehurabani adubu torakliba akibagi mawong matau kaya asina tomalgi nupi hena pakalai masada swai lauba khangpe khangbagi mawong kaya ama tattana thokle amuksu gate adugi hek makhong maktada saktamado mami samiyoi kariyoi phat phautore tanja sidasu tomalgi nupi khangpe khangdana maturame karino oja maibasu ayokre kino turisiba asumna ngaktang solaga mu yengani saktamadu mangkini makrabasu nakallamadagi amuk sorok chara tattana tore amuksu sontangnaba khonjelda mabu kawbuduna torakle leiduna yengli yumlumna chelasira natraga iskunchida magi nupasu leibanina makhoi manak tamna sanglasira habigi wakan phawa tomalgi nupi da khalle adubu kari haina karamna changani ngasai na ngalingi matamda lakpusu nate hajuk mana khanglak lakpa khangchangchangluba matamda atopana kari wakan khankhini masisu khalle adubu kibani dimhak lepum khangdre manak adwaida tamnabagi chang yamna wangkhale urubu khuding akiba ngakta pikthale asigumba tanja asida masida kuina lerbati awaba tarakani khanbadagi tomalgi nupi yum maigai tamna panglage yum tamna sengkhra habi go khan khali mana handuna chatringai oja maibdu thorokpra natraga school lomdagi magi nupa khangde kana khangde atopa thorokpra haduna haipatang yeningmudi phauki masidagi khongthang amani thangba horuraba tomalgi nupi gate adugi manung lomda magi mako odo tamma thinjile gate adugi manung lomgi makhong mayada pilar ani nakan yungli
hek tan janana pilar adugi marumdagi memichagi thawai ado saktam aseng manu thoraktuna mahaksu makoro tamati tore tanja ase tomal gi nupi gi memichaga makhoi ani michane mataw si ubda tomal gi nupi handamukti kanna launa turame tubadagi hindoktuna magi thawai hingjana hojikti skulomna sendre magi mayum tamna oina labuk lambi adom na senba hoy tomal gi nupina adom na kina selibido memisage thawai na talakbra matung ilakbra haba ma kari mata khangre asom nakandana mai badu tulatu gi manakta leplega magi thawrang khudimak sem saba hokre masindagi lairon sonduna memisage ka ngauna riba mafam adwai da koi pai riba thawai asibu namthana ba phanaba mana thawrang yatkre asom gi sorok asidana tomal gi nupi kan silakli makutu toslat paire adubu kapaga kani mata nisingdre sor kan honduna thawai hinglabdi haduna yang theko makai kan chele tasengmadi mana selibdo tungdagi memichagi thawai na mabu talakli khara chelak pujuna thangnaba khulludugi manak hek yawdingai lambi mayai amada chap manana nahan thengna ki buthodok tugu manana kanaguma amakhak lepli maduda kina selak padna tomal gi nupina mi adu wasilami mi du kananu karinu khangde magi saktam maithong unthorokte maduda pallaga tubadagi tomal gi nupi kina mkusu tana kanano magi wakhandana line asini mana wairu ribdo karimata masi lengdri karimata uthoktrabasu tomal gi nupi di magi wakal ayokre mikup asida mabu hat khagani mabu pharagani habi wakal khangde longna tana hogat pusungamdana nang kanano habse tattana hangi amusu aibu kanbiyu tattana haire mana wasilu basaktamado tamna masiling thore magi mamai mamit punna khumi amubu ngakna leitingoi kanano karino chapchana khangde numidang asida amubuna leiting basaktam amu uba tarabadi laimu natraga atopa taibang mi natab laini khanba tabani khansu khali nupi asina memisaga thawai na tamnariba kaya asida asumna thengna basina man hena kibani masindagi soiron panglon da loli aibu kanbiyu habase tattana haire asumna haina magi maithong du onthorako matamdadi asom nakallamada khajiktang lapthokna memisagi thawai su lebli mangondi yengli matawani sina mabu hena keli adubu memisagi thawai na leblibado magi mangda lebliba saktam adunadi karimata ude karimata khangde tomal gi nupi di loikre masa pumba thaktan nikle laujai haijai adubu manakta leblam saktam adu magi manak tamna tamata masaksile masida tomal gi nupi na kina tung halle mathunna situna challe chalakanu tattana haire akibagi watana pikthale memisagi thawai su khara laptakna lebli sangsilakte tuminna makhoi mong mataw asibu yengli saktamado nupi yudugi manak tamna tamatam sangsilakpuduna magi hek makhong maktada leble sauning mana magi masapumba karino matorba saktamadu atay kana sunate nongdammani makhoina khunek tawduna hatokro haduna paisa piduna nekhraga ngasimak hingduna lehoriba nongdammani mawasinadi nongdambani haiba khangdri nongdambadi saubana magi masapumba kaino matorubani tomalgi nupi amadi tomalbu makut pena laman khumgani habigi wakhan phawba nongdambada khallibani magi saktam magi maithong takthok tagasu nongdambana pendabadagi wangang bahore ngasidi nakhoigi matam haibadu laklabani nakhoigi achengba tanja aina ngairakpani achengba tanja thirakpani mikup asida aina khangle mikup asida tanja ado phangle waidoi harakpagadi nupa khonjen tholakpasida tomalgi nupi ngakpana kaino matokre nang kanano habase tattan hangle mikup asi phawba nongdambana magi saktam kari mata takte magi pendaba wa kaya amadi ngange nising libra adungai nakhoina hatkraba
ꯅꯈꯣꯏꯅ ꯁꯤꯈ꯭ꯔꯦꯅ ꯈꯜꯂꯤꯕ ꯅꯨꯄꯥ ꯑꯗꯨꯅꯤ ꯅꯨꯄꯥꯗꯨ ꯀꯅꯥꯅꯣ ꯈꯪꯕ꯭ꯔꯥ ꯅꯨꯄꯥꯗꯨ ꯀꯅꯥꯅꯣ ꯅꯤꯡꯁꯤꯡꯕ ꯊꯣꯛꯄ꯭ꯔꯥ ꯌꯦꯡꯉꯨ ꯅꯣꯡꯗꯝꯕꯒꯤ ꯋꯥꯍꯩꯗꯨ ꯇꯥꯕꯗ ꯇꯣꯃꯥꯜꯒꯤ ꯅꯨꯄꯤ ꯋꯥꯈꯜ ꯑꯃ ꯈꯜꯂꯛꯏ ꯀꯅꯥ ꯑꯩꯈꯣꯏꯅ ꯀꯅꯥ ꯍꯥꯠꯈ꯭ꯔꯕ ꯀꯅꯥ ꯅꯪ ꯀꯅꯥꯅꯣ ꯅꯣꯡꯗꯝꯕ ꯁꯥꯎꯅꯤꯡꯕꯗꯨꯅ ꯃꯥꯒꯤ ꯃꯁꯛ ꯑꯁꯤ ꯇꯥꯛꯂꯒꯦ ꯍꯥꯏꯗꯨꯅ ꯃꯥꯒꯤ ꯃꯃꯥꯏ ꯈꯨꯝꯖꯤꯜꯂꯝꯕꯗꯣ ꯇꯞꯅ ꯍꯥꯡꯗꯣꯔꯛꯏ ꯑꯗꯨꯒ ꯃꯥꯒꯤꯁꯨ ꯇꯣꯔꯆꯂꯥꯏꯠ ꯑꯃ ꯄꯥꯏꯔꯤ ꯇꯣꯔꯆꯂꯥꯏꯠꯇꯨꯅ ꯃꯥꯒꯤ ꯃꯥꯏꯊꯣꯡꯗ ꯀꯥꯞꯁꯤꯜꯂꯒ ꯌꯦꯡꯍꯜꯂꯛꯏ ꯇꯣꯔꯆꯂꯥꯏꯠ ꯃꯉꯥꯜꯗꯨꯅ ꯀꯥꯞꯁꯤꯟꯕꯗ ꯅꯣꯡꯗꯝꯕꯒꯤ ꯁꯛꯇꯝ ꯃꯌꯦꯛ ꯁꯦꯡꯅ ꯎꯔꯛꯂꯦ ꯁꯛꯇꯝ ꯑꯗꯨ ꯎꯔꯨꯕꯗꯒꯤ ꯇꯣꯃꯥꯜꯒꯤ ꯅꯨꯄꯤ ꯅꯣꯡꯗꯝꯕ ꯅꯣꯡꯗꯝꯕ ꯋꯥ ꯃꯈꯥ ꯇꯥꯕ ꯉꯝꯗ꯭ꯔꯦ ꯋꯥꯍꯩꯁꯤ ꯁꯣꯟꯅ ꯁꯣꯟꯅ ꯃꯥ ꯃꯅꯤꯡ ꯑꯗꯨꯝ ꯍꯜꯂꯤ ꯅꯣꯡꯗꯝꯕ ꯇꯞꯅ ꯐꯝꯊꯔꯛꯏ ꯀꯔꯤꯒꯤꯅꯣ ꯑꯩꯒꯤ ꯁꯛꯇꯝ ꯎꯕꯗ ꯀꯤꯔꯤꯕꯗꯤ ꯑꯩꯕꯨ ꯎꯕꯗ ꯀꯔꯤꯒꯤ ꯇꯨꯡ ꯍꯟꯅ ꯆꯠꯂꯤꯕ ꯅꯈꯣꯏꯅ ꯈꯨꯟꯅꯦꯛ ꯇꯧꯗꯨꯅ ꯄꯩꯁꯥ ꯄꯤꯔꯒ ꯑꯩꯕꯨ ꯍꯥꯟꯅꯕ ꯅꯦꯛꯂꯤꯕꯅ ꯀꯔꯤꯒꯤ ꯉꯁꯤꯗꯤ ꯑꯩꯅ ꯅꯉꯣꯟꯗ ꯋꯥꯍꯪ ꯌꯥꯝꯅ ꯍꯪꯒꯅꯤ ꯑꯩꯒꯤ ꯋꯥꯍꯪꯁꯤꯡꯒꯤ ꯄꯥꯎꯈꯨꯝ ꯅꯪꯅ ꯄꯤꯒꯗꯕꯅꯤ ꯑꯩꯒꯤ ꯋꯥꯍꯪꯒꯤ ꯄꯥꯎꯈꯨꯝ ꯄꯤꯗ꯭ꯔꯕꯗꯤ ꯃꯤꯀꯨꯞ ꯑꯁꯤꯅ ꯅꯪꯒꯤ ꯑꯔꯣꯏꯕ ꯃꯇꯝ ꯍꯥꯏꯕꯗꯨ ꯑꯣꯏꯔꯕꯅꯤ ꯀꯥꯎꯒꯅꯨ ꯀꯔꯤ ꯃꯔꯝꯒꯤꯗꯃꯛ ꯅꯈꯣꯏꯅ ꯑꯩꯕꯨ ꯍꯥꯠꯅꯕ ꯍꯣꯠꯅꯔꯤꯕ ꯈꯨꯝꯃꯨ ꯀꯔꯤ ꯃꯔꯝꯒꯤꯅꯣ ꯋꯥꯍꯩꯗꯨ ꯇꯥꯕꯗ ꯇꯣꯃꯥꯜꯒꯤ ꯅꯨꯄꯤ ꯈꯨꯝꯐꯝ ꯈꯪꯗꯦ ꯀꯔꯤ ꯍꯥꯏꯅ ꯈꯨꯝꯒꯅꯤ ꯑꯁꯦꯡꯕꯗꯤ ꯃꯦꯃꯤꯆꯥꯏꯒꯤ ꯊꯧꯗꯣꯛ ꯑꯁꯤꯒꯤ ꯃꯔꯝꯗ ꯅꯣꯡꯗꯝꯕꯅ ꯈꯪꯂꯛꯄꯗꯒꯤ ꯅꯣꯡꯗꯝꯕꯕꯨ ꯍꯥꯠꯂꯣ ꯍꯥꯏꯗꯨꯅ ꯃꯈꯣꯏꯅ ꯈꯨꯟꯅꯦꯛ ꯇꯧꯈꯤꯕꯅꯤ ꯑꯗꯨꯕꯨ ꯃꯁꯥꯃꯛꯇꯗ ꯆꯥꯟꯅꯅ ꯋꯥꯍꯪ ꯑꯁꯤ ꯍꯪꯂꯛꯄ ꯃꯇꯝꯗ ꯈꯨꯝꯐꯝ ꯈꯪꯗꯕꯅꯤ ꯂꯠ ꯂꯠ ꯇꯧꯗꯨꯅ ꯃꯥꯒꯤ ꯃꯥꯏꯊꯣꯡ ꯎꯔꯨ ꯂꯩꯗꯨꯅ ꯈꯨꯝꯗꯅꯕ ꯃꯁꯥꯗꯨ ꯅꯥꯟꯊꯣꯛꯅꯕ ꯍꯣꯠꯅꯩ ꯅꯣꯡꯗꯝꯕꯅ ꯃꯤꯀꯨꯞ ꯑꯁꯤ ꯀꯅꯥꯁꯨ ꯂꯩꯇꯦ ꯀꯅꯥꯁꯨ ꯂꯥꯛꯂꯣꯏ ꯅꯪꯒꯤ ꯊꯋꯥꯏꯕꯨ ꯀꯟꯕꯤꯕꯗꯤ ꯑꯩ ꯈꯛꯇꯅ ꯉꯝꯒꯅꯤ ꯑꯩ ꯃꯤ ꯍꯥꯠꯀꯗꯕ ꯅꯨꯄꯥ ꯅꯠꯇꯦ ꯅꯈꯣꯏꯅ ꯑꯩꯒꯤ ꯃꯥꯌꯣꯛꯇ ꯐꯠꯇꯕ ꯇꯧꯔꯕꯁꯨ ꯈꯨꯝꯃꯨ ꯑꯩꯕꯨ ꯀꯔꯤꯒꯤꯗꯃꯛ ꯍꯥꯠꯅꯕ ꯍꯣꯠꯅꯔꯤꯕ ꯑꯗꯨꯒ ꯀꯔꯤꯁꯨ ꯃꯔꯥꯜ ꯂꯩꯇ꯭ꯔꯕꯤ ꯁ꯭ꯀꯨꯜ ꯑꯃꯗ ꯂꯥꯏꯔꯤꯛ ꯇꯝꯖꯔꯤꯕ ꯅꯨꯄꯤ ꯃꯆꯥ ꯑꯃꯕꯨ ꯅꯈꯣꯏ ꯅꯇꯩ ꯅꯅꯥꯎ ꯑꯅꯤꯅ ꯀꯔꯤꯒꯤꯗꯃꯛ ꯂꯧꯇꯨꯅꯗꯨꯅ ꯍꯥꯠꯂꯤꯕꯅꯣ ꯃꯁꯤꯒꯤ ꯑꯁꯦꯡꯕ ꯄꯥꯎꯈꯨꯝ ꯄꯤꯌꯨ ꯑꯁꯦꯡꯕ ꯄꯥꯎꯈꯨꯝ ꯄꯤꯌꯨ ꯃꯥꯅ ꯇꯣꯏꯅ ꯇꯣꯏꯅ ꯍꯟꯖꯤꯟ ꯍꯟꯖꯤꯟ ꯍꯪꯂꯕꯗ ꯇꯣꯃꯥꯜꯒꯤ ꯅꯨꯄꯤ ꯀꯔꯤ ꯈꯨꯝꯅꯤ ꯍꯥꯏꯗꯣꯛꯇꯕ ꯇꯥꯛꯊꯣꯛꯇꯕꯗꯤ ꯌꯥꯗꯕꯅꯤ ꯃꯥꯅ ꯑꯗꯨꯝꯅ ꯋꯥꯍꯪ ꯍꯪꯂꯤꯉꯩ ꯂꯩꯔꯤꯉꯩ ꯇꯥꯂꯛ ꯑꯁꯤꯗ ꯃꯦꯃꯤꯆꯥꯏꯒꯤ ꯊꯋꯥꯏꯅꯗꯤ ꯇꯣꯃꯥꯜꯒꯤ ꯅꯨꯄꯤꯕꯨ ꯍꯥꯠꯅꯤꯡꯕꯅ ꯀꯩꯅꯣꯝꯃ ꯇꯧꯔꯕꯅꯤ ꯍꯦꯛꯀ ꯆꯪꯁꯤꯜꯂꯒ ꯃꯈꯧꯔꯤ ꯆꯞꯂꯒ ꯍꯥꯠꯂꯒꯦ ꯍꯥꯏꯕꯒꯤ ꯋꯥꯈꯜ ꯐꯥꯎꯕ ꯃꯉꯣꯟꯗ ꯈꯜꯂꯕꯅꯤ ꯇꯣꯃꯥꯜꯒꯤ ꯅꯨꯄꯤꯅ ꯃꯤꯀꯨꯞ ꯑꯁꯤꯗ ꯃꯥꯒꯤ ꯊꯋꯥꯏ ꯀꯟꯖꯅꯕ ꯍꯥꯏꯗꯨꯅ ꯋꯥꯔꯤ ꯈꯨꯗꯤꯡꯃꯛ ꯄꯨꯟꯅ ꯂꯤꯊꯣꯔꯛꯏ ꯇꯝꯊꯣꯔꯛꯏ ꯋꯥꯔꯤꯁꯤꯡ ꯑꯗꯨ ꯃꯊꯪ ꯑꯃꯠꯇ ꯀꯥꯏꯗꯅ ꯄꯨꯟꯅ ꯇꯝꯂꯛꯏ ꯋꯥꯔꯤꯁꯤꯡ ꯑꯗꯨ ꯇꯥꯔꯕ ꯇꯨꯡꯗ ꯅꯣꯡꯗꯝꯕ ꯊꯋꯥꯏ ꯌꯥꯝꯅ ꯆꯥꯛꯑꯝꯃꯤ ꯑꯗꯨꯒ ꯃꯦꯃꯤꯆꯥꯁꯨ ꯃꯅꯥꯛꯇ ꯂꯩꯗꯨꯅ ꯋꯥꯔꯤꯁꯤꯡ ꯑꯗꯨ ꯇꯥꯔꯤꯕꯅꯤ ꯅꯣꯡꯗꯝꯕꯅ ꯋꯥꯔꯤꯁꯤꯡ ꯑꯗꯨ ꯇꯥꯕ ꯂꯣꯏꯔꯕ ꯇꯨꯡ ꯑꯗꯨꯗꯤ ꯀꯔꯤꯒꯤ ꯅꯈꯣꯏꯅ ꯇꯧꯔꯨꯕ ꯑꯔꯥꯟꯕꯗꯣ ꯅꯁꯥꯅ ꯂꯥꯜꯂꯦꯅ ꯍꯥꯏꯗꯣꯛꯇ꯭ꯔꯤꯕ ꯑꯗꯨꯒ ꯀꯔꯤꯒꯤ ꯀꯅꯥ ꯑꯃꯠꯇ ꯈꯪꯗꯅꯕ ꯃꯥꯒꯤ ꯍꯛꯆꯥꯡ ꯑꯁꯤꯕꯨ ꯐꯨꯝꯂꯒ ꯊꯝꯂꯤꯕ ꯅꯈꯣꯏ ꯌꯥꯝꯅ ꯆꯥꯎꯅ ꯂꯥꯜꯂꯦ ꯅꯈꯣꯏ ꯌꯥꯝꯅ ꯆꯥꯎꯅ ꯂꯥꯜꯂꯦ ꯂꯥꯟꯕꯒꯤ ꯃꯊꯛꯇ ꯅꯈꯣꯏꯅ ꯑꯩꯕꯨꯁꯨ ꯍꯥꯠꯅꯕ ꯍꯣꯠꯅꯈꯤ ꯑꯩꯅ ꯀꯔꯤꯒꯨꯝꯕ ꯁꯤꯔꯝꯕ ꯇꯥꯔꯕꯗꯤ ꯃꯁꯤꯒꯤ ꯊꯧꯗꯣꯛꯁꯤꯡ ꯑꯁꯤ ꯇꯨꯃꯤꯟꯅ ꯅꯦꯝꯊꯈ꯭ꯔꯒꯅꯤ ꯀꯅꯥ ꯑꯃꯠꯇꯅ ꯈꯪꯂꯔꯣꯏ ꯃꯇꯤꯛ ꯆꯥꯅ ꯃꯔꯥꯜ ꯂꯩꯔꯕ ꯅꯈꯣꯏꯗꯤ ꯉꯁꯤꯒꯤ ꯃꯤꯀꯨꯞ ꯑꯁꯤꯗ ꯄꯔꯥ ꯇꯝꯕꯤꯕ ꯇꯥꯕꯅꯤ ꯆꯠꯁꯤꯜꯂꯣ ꯁ꯭ꯀꯨꯜꯒꯤ ꯃꯥꯏꯀꯩ ꯇꯝꯅ ꯆꯠꯁꯤꯜꯂꯣ ꯅꯈꯣꯏꯅ ꯇꯧꯕ ꯑꯔꯣꯟꯕ ꯈꯨꯗꯤꯡꯃꯛ ꯑꯩꯅ ꯈꯪꯂꯣꯏ ꯈꯜꯂꯤꯕ꯭ꯔꯥ ꯆꯠꯀꯗꯕꯅꯤ ꯁ꯭ꯀꯨꯜꯒꯤ ꯃꯥꯏꯀꯩ ꯇꯝꯅ ꯆꯠꯀꯗꯕꯅꯤ ꯂꯥꯎ ꯍꯥꯏꯗꯨꯅ ꯇꯣꯃꯥꯜꯒꯤ ꯅꯨꯄꯤꯕꯨ ꯃꯈꯨꯠ ꯄꯥꯏꯗꯨꯅ ꯆꯤꯡꯈꯠꯅꯕ ꯍꯣꯠꯅꯩ ꯇꯣꯃꯥꯜꯒꯤ ꯅꯨꯄꯤꯅ ꯌꯥꯗꯦ ꯃꯥꯅ ꯍꯦꯟꯅ ꯀꯤꯔꯤꯕꯁꯦ ꯑꯇꯩ ꯑꯃꯠꯇ ꯅꯠꯇꯦ ꯃꯈꯣꯏꯒꯤ ꯃꯅꯥꯛꯇ ꯃꯦꯃꯤꯆꯥꯏꯒꯤ ꯊꯋꯥꯏꯗꯨ ꯂꯦꯞꯂꯤꯕꯅꯤꯅ ꯃꯥꯅ ꯍꯦꯟꯅ ꯀꯤꯕꯅꯤ ꯍꯦꯟꯅ ꯄꯥꯈꯠꯄꯅꯤ ꯃꯈꯨꯠꯇ ꯐꯅ ꯄꯥꯏꯔꯕꯁꯨ ꯃꯦꯃꯤꯆꯥꯏꯒꯤ ꯂꯩꯔꯤꯕ ꯃꯥꯏꯀꯩ ꯑꯗꯣꯝꯗ ꯇꯣꯃꯥꯜꯒꯤ ꯅꯨꯄꯤꯅ ꯀꯤꯔꯨ ꯌꯦꯡꯉꯤ ꯑꯗꯨꯒ ꯑꯀꯤꯕꯒꯤ ꯋꯥ ꯉꯥꯛꯇ ꯉꯥꯡꯂꯛꯏ ꯃꯇꯧ ꯑꯁꯤ ꯅꯣꯡꯗꯝꯕꯗꯤ ꯎꯗꯕꯅꯤꯅ ꯆꯠꯇꯕ ꯌꯥꯔꯣꯏ ꯇꯠꯇꯅ ꯆꯤꯡꯈꯠꯅꯕ ꯍꯣꯠꯅꯩ ꯑꯗꯨꯕꯨ ꯑꯉꯛꯄꯒꯤ ꯃꯁꯛꯅꯤ ꯇꯟꯖꯥ ꯑꯁꯤꯗ ꯃꯥꯏꯕꯗꯨꯒꯤ ꯂꯥꯏꯔꯣꯟ ꯃꯥꯅ ꯇꯠꯇꯅ ꯀꯧꯕꯗꯨ ꯃꯦꯃꯤꯆꯥꯒꯤ ꯃꯁꯥꯗ ꯄꯥꯜꯂꯕ ꯃꯥꯜꯂꯦ ꯍꯧꯖꯤꯛꯇꯤ ꯃꯅꯥꯛ ꯑꯁꯤꯗ ꯂꯦꯞꯂꯝꯕ ꯃꯦꯃꯤꯆꯥ ꯃꯥꯏꯕꯗꯨꯅ ꯀꯧꯕꯗ ꯃꯥꯒꯤ ꯃꯅꯥꯛ ꯇꯝꯅ ꯆꯠꯈꯤꯅꯕ ꯇꯧꯔꯛꯂꯦ ꯃꯁꯥ ꯑꯗꯨ ꯋꯥꯕꯅ ꯀꯩꯅꯣꯝꯃ ꯇꯧꯔꯛꯂꯦ ꯈꯣꯟꯖꯦꯜ ꯊꯣꯛꯅ ꯃꯦꯃꯤꯆꯥꯅ ꯇꯠꯇꯅ ꯇꯧꯔꯤ ꯈꯣꯟꯖꯦꯜ ꯑꯁꯤꯁꯨ ꯇꯣꯃꯥꯜꯒꯤ ꯅꯨꯄꯤꯅ ꯇꯥꯕꯅꯤ ꯃꯥꯒꯤ ꯃꯑꯣꯡ ꯃꯇꯧ ꯈꯨꯗꯤꯡꯃꯛ ꯇꯣꯃꯥꯜꯒꯤ ꯅꯨꯄꯤꯅ ꯎꯕꯅꯤ ꯃꯃꯤꯠ ꯃꯅꯥ ꯊꯔꯣ ꯑꯣꯜꯂꯒ ꯃꯁꯥ ꯃꯈꯣꯡ ꯃꯈꯨꯠ
ꯐꯔ ꯐꯔ ꯍꯥꯏꯔꯒ ꯄꯪꯊꯦꯛꯇ ꯊꯦꯠꯂꯗꯨꯅ ꯃꯥꯅ ꯇꯧꯔꯤꯕꯗꯨ ꯎꯕꯗ ꯇꯣꯃꯥꯜꯒꯤ ꯅꯨꯄꯤ ꯀꯤꯅ ꯀꯤꯅ ꯑꯃꯨꯛꯀꯁꯨ ꯃꯥꯏꯀꯩ ꯑꯗꯣꯝꯗ ꯌꯦꯡꯂꯒ ꯇꯨꯡꯍꯜꯂꯤ꯫ ꯃꯥꯒꯤ ꯃꯇꯧꯗꯨ ꯎꯕꯗ ꯅꯣꯡꯗꯝꯕꯅꯁꯨ ꯀꯔꯤꯅꯣ ꯍꯥꯏꯗꯨꯅ ꯌꯦꯡꯉꯤ, ꯑꯗꯨꯕꯨ ꯃꯥꯒꯤ ꯃꯤꯠꯇꯗꯤ ꯎꯗ꯭ꯔꯤ, ꯀꯔꯤꯃꯠꯇ ꯈꯪꯗ꯭ꯔꯦ꯫ ꯃꯦꯃꯤꯆꯥꯗꯤ ꯌꯥꯝꯅ ꯋꯥꯔꯦ, ꯆꯠꯇꯅꯕ ꯌꯥꯝꯅ ꯀꯟꯅ ꯍꯣꯠꯅꯩ, ꯑꯗꯨꯕꯨ ꯃꯥꯏꯕꯗꯨꯒꯤ ꯀꯜꯂꯕ ꯃꯍꯩ ꯑꯗꯨꯅ ꯅꯝꯗꯨꯅ ꯆꯤꯡꯅꯕ ꯇꯧꯈ꯭ꯔꯦ꯫ ꯉꯥꯏꯍꯥꯛꯇꯪꯒꯤ ꯃꯇꯨꯡꯗꯗꯤ ꯃꯦꯃꯤꯆꯥꯁꯨ ꯃꯥꯕꯨ ꯐꯥꯈꯤꯗꯅꯕ, ꯃꯥꯕꯨ ꯄꯨꯈꯤꯗꯅꯕ ꯍꯥꯏꯗꯨꯅ ꯊꯧꯔꯥꯡ ꯑꯃ ꯁꯤꯜꯂꯛꯏ꯫ ꯅꯣꯡꯗꯝꯕꯗ ꯃꯥꯒꯤ ꯃꯇꯦꯡ ꯅꯤꯔꯤ, ꯃꯥꯕꯨ ꯀꯟꯕꯤꯌꯨ ꯀꯟꯕꯤꯌꯨ ꯇꯠꯇꯅ ꯃꯦꯃꯤꯆꯥꯅ ꯍꯥꯏꯔꯛꯂꯤ꯫ ꯅꯣꯡꯗꯝꯕꯅ ꯀꯔꯤꯃꯠꯇ ꯎꯗꯕ, ꯃꯥꯅ ꯀꯔꯤꯃꯠꯇ ꯈꯪꯂꯛꯇꯕꯁꯤꯗ ꯃꯦꯃꯤꯆꯥ ꯌꯥꯝꯅ ꯄꯥꯈꯠꯂꯤ꯫ ꯀꯔꯤꯒꯨꯝꯕ ꯃꯥꯏꯕꯁꯤꯅ ꯃꯥꯕꯨ ꯐꯥꯈꯤꯕ ꯇꯥꯔꯕꯗꯤ ꯃꯐꯝ ꯑꯁꯤꯗꯒꯤ ꯃꯍꯥꯛꯄꯨ ꯂꯥꯞꯅ ꯊꯝꯈ꯭ꯔꯒꯅꯤ, ꯀꯅꯥꯃꯠꯇꯅ ꯃꯥꯒꯤ ꯋꯥꯔꯤ ꯈꯪꯈ꯭ꯔꯔꯣꯏ, ꯍꯥꯏꯔꯤꯕ ꯈꯨꯗꯤꯡꯃꯛꯅ ꯑꯔꯥꯟꯕ ꯇꯥꯒꯅꯤ ꯍꯥꯏꯕꯁꯤ ꯈꯜꯂꯛꯏ꯫ ꯅꯣꯡꯗꯝꯕꯅ ꯍꯣꯠꯅꯖꯕ ꯈꯨꯗꯤꯡꯃꯛꯁꯨ ꯑꯔꯦꯝꯕ ꯇꯥꯔꯒꯗꯧꯔꯤꯕꯅꯤ꯫ ꯃꯁꯤꯗꯒꯤ ꯋꯥꯕ ꯌꯥꯝꯅ ꯍꯦꯜꯂꯕꯁꯨ ꯍꯦꯟꯅ ꯃꯦꯃꯤꯆꯥ ꯊꯧꯔꯥꯡ ꯑꯃ ꯁꯤꯜꯂꯛꯏ꯫ ꯑꯗꯨꯕꯨ ꯃꯥꯏꯕꯗꯨꯒꯤ ꯃꯍꯩ ꯑꯗꯨꯅꯗꯤ ꯀꯟꯅ ꯀꯟꯅ ꯂꯥꯞꯆꯤꯡ ꯂꯥꯞꯆꯤꯡ ꯆꯤꯡꯂꯛꯄꯁꯤꯅ ꯃꯦꯃꯤꯆꯥ ꯇꯨꯡ ꯆꯠꯆꯍꯜꯂꯤ꯫ ꯇꯣꯃꯥꯜꯒꯤ ꯅꯨꯄꯤꯁꯨ ꯀꯤꯕ ꯇꯥꯔꯁꯨ ꯑꯃꯨꯛ ꯈꯜꯂꯛꯏ꯫ ꯑꯣꯖꯥ ꯃꯥꯏꯕꯗꯨꯅ ꯃꯥꯕꯨ ꯀꯧꯔꯤꯕꯅꯤ, ꯃꯥꯕꯨ ꯐꯥꯔꯒ ꯆꯤꯡꯂꯤꯕꯅꯤ ꯍꯥꯏꯕꯒꯤ ꯋꯥꯈꯜ ꯑꯃ ꯈꯜꯂꯛꯄ ꯃꯇꯝꯗ ꯀꯤꯔꯕꯁꯨ ꯀꯤꯅ ꯌꯦꯡꯉꯝꯂꯒ ꯑꯃꯨꯛꯁꯨ ꯃꯥꯒꯤ ꯃꯥꯏꯊꯣꯡ ꯃꯣꯃꯣꯟ ꯅꯣꯞꯄꯒꯤ ꯃꯑꯣꯡꯗꯨꯅ ꯇꯧꯔꯛꯏ꯫ ꯃꯥꯒꯤ ꯃꯇꯧ ꯑꯁꯤꯅ ꯃꯦꯃꯤꯆꯥꯗ ꯍꯦꯟꯅ ꯈꯣꯏꯔꯥꯡ ꯈꯣꯏꯁꯥꯎꯅꯍꯜꯂꯤ꯫ ꯑꯗꯨꯕꯨ ꯃꯥꯁꯨ ꯃꯥꯒꯤ ꯊꯣꯛꯄ ꯉꯝꯂꯕ ꯄꯥꯡꯒꯜ ꯑꯃꯗ ꯉꯥꯏꯍꯥꯛꯇꯪꯒꯤ ꯃꯇꯨꯡꯗꯗꯤ ꯃꯦꯃꯤꯆꯥꯒꯤ ꯃꯁꯥꯁꯦ ꯐꯔ ꯐꯔ ꯍꯥꯏꯔꯝꯕꯗꯒꯤ ꯌꯥꯝꯅ ꯊꯨꯅ ꯇꯣꯃꯥꯜꯒꯤ ꯅꯨꯄꯤꯒꯤ ꯃꯁꯥꯗ ꯐꯠ ꯆꯪꯈꯤꯔꯝꯃꯤ꯫ ꯃꯗꯨ ꯍꯦꯛ ꯆꯪꯈꯤꯕꯗꯒꯤ ꯇꯣꯃꯥꯜꯒꯤ ꯅꯨꯄꯤ ꯃꯁꯥꯗꯨ ꯂꯣꯡꯊꯦꯛ ꯊꯦꯛꯈꯤꯔꯝꯃꯤ, ꯏꯛ ꯏꯛ ꯇꯠꯇꯅ ꯇꯧꯔꯛꯏ꯫ ꯑꯗꯨꯒ ꯉꯥꯏꯍꯥꯛꯇꯪꯒꯤ ꯃꯇꯨꯡꯗꯗꯤ ꯃꯍꯥꯛꯅ ꯅꯣꯡꯗꯝꯕꯗ ꯃꯃꯤꯠ ꯑꯗꯨ ꯏꯔꯥꯎ ꯂꯥꯎꯕꯃꯛ ꯌꯦꯡꯊꯣꯔꯛꯏ꯫ ꯑꯗꯨꯒ ꯅꯣꯡꯗꯝꯕꯒꯤ ꯃꯈꯨꯠꯇ ꯃꯥꯅ ꯌꯥꯜꯂꯒ "ꯑꯩꯕꯨ ꯀꯟꯕꯤꯌꯨ, ꯑꯩꯕꯨ ꯀꯟꯕꯤꯌꯨ, ꯑꯩꯕꯨ ꯀꯟꯕꯤꯌꯨ, ꯑꯩꯕꯨ ꯀꯟꯕꯤꯌꯨ" ꯇꯠꯇꯅ ꯍꯥꯏꯔꯤ꯫ ꯉꯁꯥꯏ ꯂꯩꯔꯝꯕ ꯃꯥꯒꯤ ꯃꯑꯣꯡ ꯃꯇꯧ ꯑꯗꯨꯒ ꯍꯟꯗꯛ ꯇꯧꯔꯛꯂꯤꯕ ꯃꯑꯣꯡ ꯃꯇꯧ ꯑꯁꯤꯒ ꯀꯩꯅꯣꯝꯃ ꯇꯧꯔꯛꯂꯦ, ꯌꯥꯝꯅ ꯈꯦꯠꯅꯔꯦ꯫ "ꯑꯩꯕꯨ ꯐꯥꯈꯤꯗꯣꯔꯦ, ꯑꯩꯕꯨ ꯄꯨꯈꯤꯗꯣꯔꯦ, ꯑꯩꯕꯨ ꯆꯤꯡꯂꯦ, ꯑꯩꯕꯨ ꯆꯤꯡꯂꯦ, ꯑꯩꯕꯨ ꯀꯟꯕꯤꯌꯨ, ꯑꯩꯕꯨ ꯀꯟꯕꯤꯌꯨ" ꯇꯠꯇꯅ ꯑꯗꯨꯝ ꯂꯥꯎꯔꯤ꯫ ꯅꯣꯡꯗꯝꯕ ꯃꯪꯒ ꯆꯞ ꯃꯥꯟꯅꯩ, ꯀꯔꯤ ꯃꯇꯧꯅꯣ ꯀꯔꯤ ꯃꯑꯣꯡꯅꯣ ꯍꯥꯏꯕ ꯃꯥ ꯈꯪꯗ꯭ꯔꯦ꯫ ꯇꯣꯃꯥꯜꯒꯤ ꯅꯨꯄꯤꯒꯤ ꯃꯥꯒꯤ ꯃꯥꯏꯊꯣꯡꯒꯤ ꯃꯑꯣꯡ ꯃꯇꯧ ꯌꯦꯡꯉꯤ꯫ ꯃꯉꯥ ꯑꯗꯣ ꯀꯨꯏꯔꯩ ꯂꯩꯔꯤ, ꯀꯨꯌꯦꯡ ꯌꯦꯡꯂꯤ꯫ ꯇꯨꯝꯂꯝꯕ ꯃꯍꯥꯛ ꯍꯧꯒꯠꯂꯕꯅꯤ꯫ ꯅꯣꯡꯗꯝꯕꯗ ꯌꯥꯜꯂꯒ "ꯑꯩꯕꯨ ꯀꯟꯕꯤꯌꯨ, ꯑꯩꯕꯨ ꯆꯤꯡꯂꯦ, ꯑꯩꯕꯨ ꯆꯤꯡꯂꯦ" ꯍꯥꯏꯕꯁꯦ ꯍꯥꯏꯔꯤ꯫ ꯑꯃꯨꯛꯁꯨ ꯌꯥꯜꯂꯝꯕꯗꯒꯤ ꯃꯈꯥꯗ ꯕꯝ ꯇꯥꯈꯤꯅꯤ꯫ ꯑꯗꯨꯒ ꯃꯁꯥꯗꯣ ꯊꯔꯣ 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 ꯑꯣꯜꯂꯒ ꯑꯗꯨꯝ ꯆꯤꯡꯕꯗꯧꯅ ꯑꯗꯨꯝ ꯇꯧꯔꯤ꯫ ꯅꯣꯡꯗꯝꯕ ꯀꯤꯕꯅꯁꯨ ꯀꯩꯅꯣꯝꯃ ꯇꯧꯔꯛꯏ꯫ ꯉꯁꯥꯏ ꯋꯥꯏꯗꯤ ꯀꯔꯤꯝꯇ ꯈꯜꯂꯝꯗꯕꯅꯤ, ꯑꯗꯨꯕꯨ ꯍꯟꯗꯛꯀꯤ ꯃꯑꯣꯡ ꯃꯇꯧ ꯑꯁꯤꯗ ꯍꯦꯟꯅ ꯄꯥꯈꯠꯂꯛꯏ꯫ ꯀꯔꯤꯃꯠꯇ ꯂꯩꯇꯕ ꯑꯃꯗ ꯀꯔꯤꯅꯣꯝꯅ ꯆꯤꯡꯕꯒꯤ ꯃꯑꯣꯡꯗ ꯖꯔ ꯆꯠꯈ꯭ꯔꯒ ꯑꯃꯨꯛ ꯆꯞ ꯂꯦꯞꯄꯤꯗꯣ ꯑꯗꯨ ꯇꯧꯔꯛꯏ꯫ ꯅꯣꯡꯗꯝꯕ ꯀꯩꯅꯣ ꯁꯤꯕꯣ, ꯑꯩꯅ ꯎꯔꯤꯁꯤꯕꯨ ꯀꯔꯤꯅꯣ? ꯑꯃꯨꯛꯁꯨ ꯈꯔ ꯆꯤꯡꯉꯨꯔꯕ ꯃꯇꯨꯡ ꯅꯨꯄꯤꯗꯨ ꯆꯪꯂꯛꯏ꯫ ꯑꯗꯨꯒ ꯀꯞꯂꯒ ꯅꯣꯡꯗꯝꯕꯗ ꯍꯥꯏꯔꯤ, "ꯑꯩꯕꯨ ꯀꯟꯕꯤꯌꯨ, ꯑꯩ ꯌꯥꯝꯅ ꯋꯥꯔꯦ, ꯑꯩꯕꯨ ꯆꯤꯡꯂꯦ, ꯑꯩꯕꯨ ꯌꯥꯜꯂꯦ, ꯑꯩꯕꯨ ꯀꯟꯕꯤꯌꯨ, ꯑꯩ ꯌꯥꯝꯅ ꯋꯥꯔꯦ, ꯑꯩꯕꯨ ꯃꯇꯦꯡ ꯄꯥꯡꯕꯤꯌꯨ, ꯑꯩꯕꯨ ꯀꯟꯕꯤꯌꯨ, ꯑꯩꯕꯨ ꯀꯟꯕꯤꯌꯨ." ꯅꯣꯡꯗꯝꯕꯁꯨ ꯀꯔꯝꯅ ꯃꯇꯦꯡ ꯄꯥꯡꯒꯅꯤ? ꯇꯣꯃꯥꯜꯒꯤ ꯅꯨꯄꯤꯗꯤ ꯃꯥꯅ ꯂꯃꯟ ꯈꯨꯝꯒꯦ ꯈꯜꯂꯤꯕꯅꯤ꯫ ꯃꯤꯀꯨꯞ ꯑꯁꯤꯗ ꯃꯥꯒꯤ ꯃꯑꯣꯡ ꯑꯃ ꯇꯧꯔꯛꯄꯁꯤꯗ ꯇꯧꯁꯤꯟꯅꯔꯤꯕ꯭ꯔꯥ ꯍꯥꯏꯕꯒꯤ ꯋꯥꯈꯜ ꯑꯃꯗ ꯉꯛꯆꯥꯟꯅꯅ ꯌꯦꯡꯉꯨꯕꯅꯤ꯫ ꯑꯗꯨꯕꯨ ꯃꯥꯏꯕꯒꯤ ꯃꯇꯤꯛ ꯃꯌꯥꯏ ꯀꯌꯥꯗ ꯀꯟꯈ꯭ꯔꯕꯅꯣ? ꯂꯦꯞꯄ ꯐꯥꯎꯕ ꯉꯝꯗ꯭ꯔꯕ ꯇꯣꯃꯥꯜꯒꯤ ꯅꯨꯄꯤꯒꯤ ꯃꯁꯥꯗ ꯌꯥꯎꯔꯤꯕ ꯃꯃꯤꯠꯁꯦ ꯍꯧꯖꯤꯛꯇꯤ ꯌꯥꯝꯅ ꯌꯥꯡꯅ ꯆꯤꯡꯕ ꯍꯧꯔꯛꯏ꯫ ꯋꯥ ꯉꯥꯡꯅ ꯇꯣꯃꯥꯜꯒꯤ ꯅꯨꯄꯤ ꯋꯥꯔꯛꯏ꯫ ꯑꯗꯨꯕꯨ ꯑꯔꯣꯏꯕꯅ ꯋꯥꯍꯩ ꯈꯔꯗꯤ ꯍꯥꯏꯔꯝꯃꯤ: "ꯅꯪꯅ ꯑꯩꯕꯨ ꯃꯇꯦꯡ ꯄꯥꯡꯕ ꯄꯥꯝꯗ꯭ꯔꯦ, ꯅꯪꯅ ꯑꯩꯕꯨ ꯀꯟꯕ ꯉꯝꯗ꯭ꯔꯦ, ꯑꯩ ꯆꯠꯂꯒꯦ, ꯃꯤꯀꯨꯞ ꯑꯁꯤꯗꯒꯤ ꯑꯩꯒꯤ ꯋꯥꯔꯤꯗ ꯂꯣꯏꯔꯕꯅꯤ, ꯑꯩꯒꯤ ꯋꯥꯔꯤꯗ ꯂꯣꯏꯔꯕꯅꯤ, ꯑꯩ ꯆꯠꯂꯦ" ꯀꯞꯂꯒ ꯑꯁꯨꯝ ꯃꯥꯒꯤ ꯃꯁꯥꯗꯣ ꯂꯥꯞꯊꯣꯔꯛꯏ꯫ ꯀꯅꯥꯒꯨꯝꯕ ꯑꯃꯅ ꯃꯥꯕꯨ ꯉꯛꯊꯤ ꯆꯞꯇꯨꯅ ꯏꯟꯕꯒꯨꯝ ꯆꯤꯡꯕꯒꯤ ꯃꯑꯣꯡꯗ ꯊꯛ ꯏꯜꯂꯒ ꯄꯨꯈꯤꯕꯒꯤ ꯃꯇꯧꯅꯤ ꯃꯥꯅ ꯆꯠꯂꯤꯕ, ꯃꯥꯅ ꯊꯥꯡꯂꯤꯕ ꯈꯣꯡꯊꯥꯡ ꯑꯗꯣ꯫ ꯅꯣꯡꯗꯝꯕꯗꯤ ꯉꯛꯂꯤ꯫ ꯑꯩꯅ ꯎꯔꯤꯕꯁꯤꯕꯨ ꯀꯔꯤꯅꯣ ꯍꯥꯏꯕꯒꯤ ꯋꯥꯈꯜ ꯑꯃ ꯇꯠꯇꯅ ꯈꯜꯂꯤ꯫ ꯑꯃꯨꯛꯁꯨ ꯃꯅꯥꯛꯇ ꯇꯝꯃ ꯇꯨꯡ ꯏꯟꯅꯔꯤ, ꯇꯥꯟꯅꯔꯤ꯫ "ꯀꯩꯅꯣ? ꯑꯩꯅ ꯎꯔꯤꯁꯤꯕꯨ ꯀꯔꯤꯅꯣ? ꯁꯦꯡꯅ ꯍꯥꯏꯌꯨ, ꯅꯪꯒꯤꯗꯣ
ꯑꯩꯉꯣꯟꯗ ꯇꯧꯁꯤꯟꯅꯔꯤꯕ꯭ꯔꯥ? ꯑꯩꯅ ꯅꯪꯕꯨ ꯐꯥꯕꯒꯤ ꯑꯩꯉꯣꯟꯗ ꯇꯥꯇꯣꯔꯤꯕ꯭ꯔꯥ? ꯈꯨꯝꯃꯣ, ꯅꯪꯅ ꯐꯅ ꯇꯥꯇꯣꯔꯕꯁꯨ, ꯅꯪꯅ ꯐꯅ ꯑꯣꯏꯗꯕ ꯉꯥꯡꯂꯕꯁꯨ ꯅꯪꯕꯨꯗꯤ ꯑꯩꯅ ꯂꯦꯝꯃ ꯊꯥꯔꯣꯏ꯫ ꯅꯣꯡꯗꯝꯕꯁꯨ ꯇꯨꯡ ꯏꯟꯅ ꯇꯥꯜꯂꯤꯕꯅꯤ꯫ ꯑꯃꯗꯨꯗꯤ ꯆꯞꯂꯒ ꯆꯤꯡꯈꯤꯕ, ꯃꯉꯣꯟꯗ ꯌꯥꯝꯅ ꯋꯥꯍꯟꯕ ꯆꯩꯅꯥ ꯄꯤꯕꯗꯨꯅ ꯋꯥ ꯉꯥꯡꯕ ꯊꯣꯛꯂꯛꯇ꯭ꯔꯦ꯫ ꯑꯗꯨꯕꯨ ꯇꯨꯡ ꯍꯟꯅꯁꯨ ꯌꯦꯡꯂꯤ꯫ ꯑꯩꯕꯨ ꯀꯟꯕꯤꯌꯨ ꯍꯥꯏꯕ ꯋꯥꯁꯤꯗꯒꯤ ꯑꯇꯩ ꯃꯈꯥ ꯇꯥꯕ ꯋꯥꯗꯤ ꯏꯄꯟ ꯄꯟꯗꯦ꯫ ꯅꯣꯡꯗꯝꯕꯁꯨ ꯑꯗꯨꯝ ꯇꯥꯅꯩ꯫ ꯃꯥꯅ ꯌꯥꯜꯂꯤ꯫ ꯆꯠꯈꯤꯕ ꯌꯥꯔꯣꯏ꯫ ꯅꯪꯅ ꯇꯧꯔꯤꯕꯁꯤ ꯀꯔꯤꯅꯣ? ꯑꯩꯉꯣꯟꯗ ꯇꯧꯁꯤꯟꯅꯔꯤꯕ꯭ꯔꯥ? ꯑꯩꯉꯣꯟꯗ ꯀꯤꯍꯜꯂꯤꯕ꯭ꯔꯥ ꯉꯛꯍꯜꯂꯤꯕ꯭ꯔꯥ ꯍꯥꯏꯗꯨꯅ ꯃꯥꯅ ꯍꯪꯉꯤ꯫ ꯑꯗꯨꯕꯨ ꯃꯥꯅ ꯌꯥꯗꯅ ꯆꯪꯕ ꯅꯠꯇꯦ꯫ ꯃꯥꯏꯕꯗꯨꯒꯤ ꯀꯜꯂꯕ ꯃꯍꯩꯗꯨꯅ ꯆꯤꯡꯕꯗ ꯅꯣꯡꯗꯝꯕ ꯐꯥꯎ ꯌꯥꯎꯗꯨꯅ ꯆꯤꯡꯕꯅꯤ꯫ ꯅꯨꯄꯥ ꯃꯥꯅ ꯅꯨꯄꯤ ꯑꯗꯨꯕꯨ ꯌꯥꯜꯂꯒ ꯊꯝꯂ ꯐꯥꯎꯕꯗ ꯅꯨꯄꯤ ꯑꯗꯨꯅ ꯍꯟꯗꯨꯅ ꯆꯤꯡꯕꯗ ꯅꯣꯡꯗꯝꯕ ꯃꯥ ꯃꯁꯥꯐꯥꯎ ꯆꯠꯄꯅꯤ꯫ ꯅꯣꯡꯗꯝꯕ ꯌꯥꯟꯅ ꯉꯛꯁꯨ ꯉꯛꯏ, ꯑꯗꯨꯒ ꯑꯃꯨꯛꯁꯨ ꯀꯤꯔꯛꯏ꯫ ꯉꯁꯥꯏ ꯂꯩꯔꯝꯕ ꯁꯛꯐꯝ ꯃꯑꯣꯡ ꯃꯇꯧ ꯍꯧꯖꯤꯛ ꯍꯣꯡꯂꯤꯕꯁꯤꯒ ꯍꯥꯏꯔꯒꯗꯤ ꯃꯁꯥꯗ ꯀꯩꯅꯣꯝꯃ ꯌꯥꯎꯔꯕ꯭ꯔꯥ ꯍꯥꯏꯕꯒꯤ ꯋꯥꯈꯜ ꯐꯥꯎꯕ ꯅꯣꯡꯗꯝꯕꯅ ꯈꯜꯂꯤ꯫ ꯉꯥꯏꯍꯥꯛꯇꯪ ꯅꯣꯡꯗꯝꯕꯅ ꯀꯟꯅ ꯌꯥꯜꯂꯝꯕꯗꯒꯤ ꯅꯨꯄꯤ ꯑꯗꯨꯒꯤ ꯃꯈꯨꯠ ꯑꯗꯣ ꯑꯔꯣꯏꯕꯅ ꯃꯁꯥꯅ ꯐꯠ ꯅꯥꯟꯊꯣꯛꯈꯤꯔꯝꯃꯤ꯫ ꯑꯗꯨꯒ ꯌꯥꯝꯅ ꯀꯟꯅ ꯆꯤꯡꯈꯤꯕꯗꯧꯅ ꯍꯟꯗꯃꯛ ꯅꯨꯄꯤ ꯑꯗꯨ ꯆꯦꯟꯕ ꯍꯧꯈ꯭ꯔꯦ꯫ ꯆꯦꯟꯅ ꯇꯨꯡ ꯍꯟꯅ ꯅꯨꯄꯤ ꯑꯗꯨꯅ ꯀꯔꯤ ꯍꯥꯏꯔꯝꯃꯤ? ꯂꯥꯎꯔꯝꯃꯤ, ꯑꯩꯕꯨ ꯀꯟꯕꯤꯌꯨ, ꯑꯩꯒꯤ ꯈꯣꯡꯒꯨꯜ ꯂꯤꯔꯛꯎ, ꯑꯩꯕꯨ ꯀꯟꯕꯤꯌꯨ, ꯑꯩ ꯃꯤꯃꯤꯆꯥꯅꯦ ꯍꯥꯏꯗꯨꯅ ꯂꯥꯎꯔꯝꯃꯤ꯫ ꯃꯁꯤꯒꯤ ꯋꯥꯍꯩ ꯂꯥꯎꯔꯝꯕꯗꯨ ꯈꯛꯇꯅꯤ ꯑꯔꯣꯏꯕꯗ ꯅꯣꯡꯗꯝꯕꯅ ꯇꯥꯈꯤꯕ꯫ ꯅꯣꯡꯗꯝꯕ ꯌꯥꯝꯅ ꯉꯛꯅ, ꯍꯥ, ꯃꯤꯃꯤꯆꯥ? ꯀꯩꯅꯣꯅꯦ? ꯁꯤꯈ꯭ꯔꯕ ꯊꯋꯥꯏꯁꯤꯅ ꯀꯔꯝꯅ? ꯀꯩꯅꯣꯅꯦ? ꯉꯥꯏꯍꯥꯛꯇꯪꯗꯤ ꯀꯔꯤꯅꯣ ꯍꯥꯏꯕ ꯈꯪꯗꯅ ꯅꯣꯡꯗꯝꯕ ꯋꯥꯈꯜ ꯑꯃ ꯈꯜꯂꯛꯏ꯫ ꯑꯗꯨꯕꯨ ꯉꯥꯏꯍꯥꯛꯇꯪ ꯈꯜꯂꯕ ꯇꯨꯡꯗꯗꯤ ꯅꯨꯄꯤ ꯑꯗꯨꯒꯤ ꯃꯁꯥꯗ ꯃꯤꯃꯤꯆꯥꯒꯤ ꯊꯋꯥꯏꯁꯤ ꯆꯪꯂꯦ꯫ ꯉꯁꯥꯏ ꯅꯨꯄꯤꯗꯨꯅ ꯃꯥꯏꯕ ꯄꯨꯔꯒ ꯆꯠꯈꯤꯕꯒꯤ ꯋꯥꯈꯜꯁꯤꯡ ꯅꯣꯡꯗꯝꯕ ꯅꯤꯡꯁꯤꯡꯂꯛꯏ꯫ ꯋꯥꯈꯜꯁꯤꯡ ꯑꯁꯦ ꯃꯁꯥꯗ ꯄꯣꯞ ꯇꯥꯔꯛꯄꯗꯒꯤ ꯆꯨꯝꯃꯦ ꯑꯁꯨꯝꯅ ꯁꯣꯜꯂꯒ ꯃꯥꯒꯤ ꯃꯥꯡꯃꯛꯇꯗ ꯁꯣꯔ ꯆꯤꯡꯗꯨꯅ ꯄꯨꯈꯤꯕ ꯆꯦꯟꯈ꯭ꯔꯕ ꯇꯣꯃꯥꯜꯒꯤ ꯅꯨꯄꯤꯕꯨ ꯃꯥꯅ ꯇꯥꯟꯅꯕ ꯊꯧꯔꯥꯡ ꯇꯧꯔꯛꯏ꯫ ꯇꯁꯦꯡꯅ ꯈꯪꯈ꯭ꯔꯦ, ꯃꯥꯒꯤ ꯃꯁꯥꯗ ꯃꯤꯃꯤꯆꯥꯒꯤ ꯊꯋꯥꯏ ꯌꯥꯎꯔꯦ꯫ ꯃꯥꯏꯕꯗꯨꯅ ꯃꯥꯕꯨ ꯆꯤꯡꯊꯣꯛꯅꯕ ꯐꯥꯔꯒ ꯄꯨꯔꯤꯕꯅꯤ ꯍꯥꯏꯕꯁꯦ ꯈꯪꯂꯛꯄꯗꯒꯤ ꯅꯣꯡꯗꯝꯕꯅ ꯑꯩ ꯅꯪꯒꯤ ꯃꯇꯦꯡ ꯄꯥꯡꯒꯅꯤ ꯍꯥꯏꯗꯨꯅ ꯃꯥꯅꯁꯨ ꯇꯥꯜꯂꯛꯏ꯫ ꯀꯔꯤꯕꯨ ꯊꯣꯛꯀꯗꯣꯔꯤ? ꯍꯌꯦꯡ ꯌꯥꯝꯅ ꯅꯨꯡꯉꯥꯏꯕ ꯋꯥꯔꯤꯒ ꯇꯪꯀ ꯑꯃ ꯑꯣꯏꯃꯤꯟꯅꯔꯁꯤ꯫ ꯃꯌꯥꯝꯕꯨ ꯑꯔꯣꯏꯕꯗ ꯋꯥꯔꯤ ꯅꯆꯣꯡꯒꯤ ꯃꯥꯏꯀꯩꯗꯒꯤ ꯑꯃꯨꯛ ꯍꯟꯅ ꯈꯨꯔꯨꯝꯖꯔꯤ꯫